ꯃꯌꯥꯝ, ꯇꯥꯃꯣꯁꯦ ꯌꯥꯝ ꯍꯥꯎꯋꯦ꯫ ꯇꯥꯃꯣ ꯀꯩꯗꯧꯕ? ꯇꯥꯃꯣ ꯅꯨꯡꯁꯤ ꯍꯥꯏꯅꯗ꯭ꯔꯥ? ꯇꯥꯃꯣꯁꯦ ꯌꯥꯝꯅ ꯑꯩꯉꯣꯟꯗ ꯊꯥꯏꯅ ꯑꯩꯈꯣꯏꯒꯤ ꯆꯧꯅ ꯄꯦꯀꯦꯠ ꯃꯆꯥ ꯑꯃ ꯊꯣꯡꯕ ꯊꯝꯕ꯭ꯔꯥ? ꯑꯩꯈꯣꯏ ꯃꯤꯅ ꯍꯧꯔꯒ ꯃꯗꯨ ꯈꯛꯇꯪ ꯍꯧꯔꯒ, ꯑꯗꯩ ꯆꯤꯛꯀꯟꯒꯤ ꯃꯍꯨꯠꯇ ꯁꯣꯌꯥꯕꯤꯟ ꯍꯥꯞꯄꯒ꯫ ꯏꯃꯥ ꯏꯄꯦꯝꯃ꯫ ꯄꯤꯔꯥ? ꯅꯠꯇꯦ, ꯆꯞ ꯆꯥꯔꯅꯤ꯫ Morning guys, welcome back to my channel. ꯃꯌꯥꯝ ꯅꯨꯡꯉꯥꯏꯕꯤꯔꯦꯅ ꯈꯜꯂꯤ꯫ ꯍꯦꯄꯤ ꯌꯥꯎꯁꯪ꯫ ꯅꯣꯡꯉꯥꯜꯂꯛꯄ ꯀꯥꯟꯗ ꯅꯣꯡ ꯐꯖꯅ ꯆꯨꯔꯒ ꯂꯩ ꯂꯩꯔꯝꯃꯦ꯫ ꯍꯧꯖꯤꯛꯁꯨ ꯈꯔ ꯈꯔ ꯊꯤꯂꯤ ꯊꯤꯂꯤ ꯆꯨꯔꯤꯕꯀꯣ꯫ ꯑꯗꯨꯅ ꯌꯥꯎꯁꯪ ꯃꯥꯜꯂꯦ꯫ ꯍꯥꯏꯕꯗꯤ ꯌꯥꯎꯁꯪꯁꯦ ꯍꯧꯔꯛꯄ ꯈꯨꯗꯤꯡꯗ ꯅꯣꯡꯁꯦ ꯑꯗꯨꯝ ꯈꯤꯛꯄꯅꯦꯕꯀꯣ, ꯑꯅꯝꯕ ꯃꯇꯝꯗ ꯑꯩꯅ ꯍꯦꯛ ꯈꯪꯉꯛꯄꯗꯒꯤ꯫ ꯑꯗꯨꯒ ꯄꯤꯛꯏꯀꯥꯟꯗꯗꯤ ꯑꯩꯈꯣꯏꯁꯨ ꯁ꯭ꯀꯨꯜ ꯀꯥꯔꯤꯀꯥꯟꯗ ꯍꯥꯏꯇꯥꯔꯦꯅꯦ, ꯌꯥꯎꯁꯪꯁꯦ, ꯌꯥꯎꯁꯪ ꯂꯥꯛꯄꯁꯦ ꯌꯥꯝ ꯍꯔꯥꯎꯖꯩ꯫ ꯀꯩꯒꯤꯅꯣꯗ ꯑꯕꯦꯔ ꯅꯨꯡ ꯇꯩꯔꯅꯤ, ꯑꯃ ꯑꯃ ꯇꯧꯅꯤ ꯍꯥꯏꯕꯒꯤ ꯅꯠꯇꯕ, ꯁ꯭ꯄꯣꯔꯠꯁ ꯄꯥꯝꯖꯕꯅꯤꯅꯕꯀꯣ, ꯁꯥꯟꯅ ꯈꯣꯠꯅꯕ ꯄꯥꯝꯖꯕꯅꯤꯅ ꯂꯩꯀꯥꯏ ꯂꯩꯀꯥꯏꯒꯤ ꯑꯩꯈꯣꯏꯒꯤ ꯀ꯭ꯂꯕꯀꯤꯁꯨ ꯁ꯭ꯄꯣꯔꯠꯁ ꯃꯤꯠꯁꯀ ꯇꯧꯕꯗꯣ ꯌꯥꯝ ꯄꯥꯝꯖꯩꯌꯦꯕꯀꯣ, ꯌꯥꯝ ꯍꯔꯥꯎꯖꯩꯌꯦꯕꯀꯣ꯫ ꯑꯗꯩ ꯄ꯭ꯂꯁ ꯁꯨꯇꯤꯁꯨ ꯑꯃꯨꯛ ꯐꯪꯉꯦꯗꯅ꯫ ꯑꯗꯨꯅ ꯁꯨꯃꯥꯏꯅ ꯌꯥꯎꯁꯪ ꯍꯧꯕ ꯅꯨꯃꯤꯠꯀꯁꯦ ꯅꯣꯡ ꯁꯨꯃꯥꯏꯅ ꯈꯔ ꯊꯤꯂꯤ ꯊꯤꯂꯤ ꯍꯦꯛꯇ ꯆꯨꯕꯁꯦ ꯊꯋꯥꯏ ꯌꯥꯝ ꯅꯨꯡꯉꯥꯏꯇꯕꯅꯦꯕ꯫ ꯊꯋꯥꯏ ꯌꯥꯝ ꯅꯨꯡꯉꯥꯏꯇꯦꯕꯀꯣ꯫ ꯀꯩꯒꯤꯅꯣꯗ ꯁ꯭ꯄꯣꯔꯠꯁꯇꯣ ꯌꯥꯔꯔꯣꯏꯗ꯭ꯔꯥ, ꯁꯥꯟꯅꯕ ꯌꯥꯔꯔꯣꯏꯗ꯭ꯔꯥ ꯀꯥꯏꯅꯒ ꯑꯗꯨꯃꯥꯏꯅꯒ ꯐꯤꯜ ꯇꯧꯈꯤꯕ ꯑꯗꯨꯝ ꯌꯥꯎꯗꯕ ꯅꯠꯇꯦ, ꯌꯥꯎꯋꯦꯕꯀꯣ꯫ ꯑꯗꯣ ꯉꯁꯤ ꯅꯣꯡ ꯆꯨꯔꯝꯕꯁꯤꯗ ꯅꯤꯡꯁꯤꯡꯉꯛꯄ ꯍꯥꯏꯇꯥꯔꯦꯅꯦꯀꯣ꯫ ꯑꯗꯣ ꯅꯍꯥꯟꯈꯩ ꯅꯣꯡ ꯆꯨꯔꯣꯏꯗ꯭ꯔꯅ ꯈꯟꯕꯅꯦ, ꯑꯗꯣ ꯉꯁꯤ ꯅꯣꯡ ꯐꯖꯅ ꯆꯨ ꯂꯩꯔꯝꯃꯦ꯫ ꯍꯧꯖꯤꯛꯁꯨ ꯈꯔ ꯈꯔ ꯊꯤꯂꯤ ꯊꯤꯂꯤ ꯆꯨꯗꯨꯒꯤ ꯇꯧꯔꯤ꯫ ꯑꯗꯨꯅ ꯕꯦꯗꯃꯤꯟꯇꯟ ꯁꯥꯟꯅꯕ ꯑꯩ ꯑꯃꯨꯛ ꯆꯠꯂꯤ꯫ ꯑꯗꯨꯅ ꯃꯩꯁꯨ ꯂꯥꯛꯑꯝꯗ꯭ꯔꯦ, ꯖꯦꯅꯦꯔꯦꯇꯔ ꯉꯪꯉꯒ ꯁꯥꯟꯅꯔꯤꯕꯀꯣ꯫ ꯃꯣꯏ ꯁꯤ ꯁꯥꯟꯅꯔꯤ꯫ ꯁꯤꯗꯁꯨ ꯃꯌꯥꯝ ꯂꯩꯔꯦ꯫ ꯑꯗꯨꯅ ꯑꯩꯁꯨ ꯃꯊꯪꯗ ꯂꯩꯔꯦ꯫ ꯑꯗꯣ ꯉꯁꯤꯗꯤ ꯁꯥꯟꯅꯕꯒꯤ ꯄꯣꯠ ꯍꯥꯞꯄꯛꯑꯔꯣꯏ꯫ ꯑꯩꯒꯤ ꯀꯦꯃꯦꯔꯥ ꯕꯦꯇꯔꯤ ꯇꯠꯈ꯭ꯔꯦ꯫ ꯑꯗꯨꯅ ꯁꯤ ꯂꯣꯏꯔꯒ ꯃꯊꯪ ꯃꯊꯪ ꯁꯥꯟꯅꯒꯦ꯫ ꯌꯦꯔꯨꯝꯁꯦ ꯀꯅꯥ ꯄꯣꯔꯛꯏꯅꯣ? ꯑꯗꯨꯒ ꯌꯦꯟꯕꯅ ꯃꯥꯅ ꯌꯦꯜꯂꯤꯕ꯫ ꯑꯁ! ꯑꯩ ꯃꯊꯪꯗꯤ ꯃꯦꯔꯤ ꯈꯕꯔꯒ ꯊꯥꯕꯤꯌꯨ, ꯐꯝ ꯐꯝ꯫ ꯆꯤꯛꯀꯟ ꯆꯧ ꯄꯨꯔꯛꯑꯣ꯫ ꯆꯥꯃꯁ ꯄꯨꯔꯛꯑꯁꯨ ꯌꯥꯏꯌꯦ꯫ ꯃꯤ ꯅꯣꯏꯗꯤ ꯆꯥ ꯊꯛꯑꯦ ꯍꯥꯏꯅꯦ? ꯊꯛꯑꯔꯣꯏ? ꯊꯛꯑꯔꯣꯏꯗ꯫ ꯑꯗꯨꯅ ꯆꯥ ꯊꯛꯊꯒꯦ ꯀꯣ꯫ ꯉꯁꯤ ꯌꯥꯎꯁꯪ ꯍꯧꯕ ꯅꯨꯃꯤꯠ ꯆꯤꯛꯀꯟ ꯆꯧ ꯑꯣꯏꯅ ꯉꯧꯊꯔꯦ ꯌꯨꯝꯗ꯫ ꯑꯗꯨꯅ ꯌꯨꯝꯗ ꯊꯣꯡꯕ ꯆꯤꯛꯀꯟ ꯆꯧ꯫ ꯂꯥꯛꯑꯣ, ꯂꯥꯛꯑꯣ, ꯁꯣꯝ ꯂꯥꯛꯑꯣ꯫ ꯀꯅꯥ ꯀꯅꯥ ꯀꯃꯥꯏꯅ ꯄꯨꯟꯗꯨꯕ? ꯍꯦꯄꯤ ꯌꯥꯎꯁꯪ꯫ ꯍꯥꯏꯔꯣ, ꯍꯥꯏꯔꯣ꯫ ꯃꯌꯥꯝ ꯍꯦꯄꯤ ꯌꯥꯎꯁꯪ꯫ ꯉꯁꯤꯅ ꯌꯥꯎꯁꯪ ꯑꯍꯧꯕ ꯅꯨꯃꯤꯠꯅꯦ꯫ ꯅꯪ ꯅꯥꯀꯩꯗꯦꯡ ꯆꯠꯂꯣꯏꯗ꯭ꯔꯣ? ꯍꯌꯦꯡ ꯆꯠꯅꯤ꯫ ꯍꯌꯦꯡ ꯑꯣꯏꯅ꯫ ꯑꯩꯗꯤ ꯆꯥ ꯍꯩꯔꯛꯇ꯭ꯔꯕꯣ? ꯑꯩꯒꯤ ꯒ꯭ꯂꯥꯁꯇ꯫ ꯑꯣ, ꯍꯩꯔꯛꯑꯦ꯫ ꯁꯤ ꯑꯝꯇ ꯄꯤꯔꯛꯑꯣ꯫ ꯑꯣꯟꯅꯔꯦꯅꯦ꯫ ꯁꯤꯅ ꯏꯆꯥꯅꯨꯄꯥꯒꯤ꯫ ꯃꯌꯥꯝ꯫ ꯇꯤꯀꯦꯟ ꯍꯥꯏꯔꯣ? Tiger. I love ꯄꯨꯄꯨ, ꯍꯦꯄꯤ ꯕꯔꯊꯗꯦ꯫ ꯀꯅꯥ ꯕꯔꯊꯗꯦꯅꯣ? ꯂꯥꯎ, ꯆꯥꯁꯤ ꯂꯥꯎ꯫ ꯅꯣꯏ ꯅꯥꯜꯂꯤ ꯑꯅꯤꯁꯦ꯫ ꯁꯤꯗꯅꯦꯀꯣ꯫ ꯍꯣꯝ ꯀꯨꯛ ꯆꯤꯛꯀꯟ ꯆꯧ꯫ ꯑꯕꯨꯡ, ꯁꯤ ꯉꯝꯒꯗ꯭ꯔꯥ? ꯊꯥꯗꯣꯛꯄ ꯅꯠꯇꯦ꯫ ꯚꯣꯏꯁ ꯌꯧꯕ ꯌꯥꯏ꯫ ꯁꯤꯟꯅꯗ ꯌꯥꯔꯣꯏꯗꯕ꯫ ꯃꯌꯥꯝ ꯐꯣꯟꯗꯒꯤ ꯃꯌꯥꯝ ꯇꯥꯃꯣꯁꯦ ꯌꯥꯝ ꯍꯥꯎꯋꯦ꯫ ꯇꯥꯃꯣ ꯀꯩꯗꯧꯕ? ꯇꯥꯃꯣ ꯅꯨꯡꯁꯤ ꯍꯥꯏꯅꯗ꯭ꯔꯥ? ꯒꯨꯗ꯫ ꯇꯥꯃꯣꯁꯦ ꯌꯥꯝꯅ ꯑꯩꯉꯣꯟꯗ ꯈꯠꯅꯍꯧꯋꯤ, ꯉꯁꯥꯏ ꯃꯥꯅ ꯑꯩꯉꯣꯟꯗ ꯏꯟꯊꯣꯔꯛꯏ꯫ ꯑꯣꯀꯦ꯫ ꯑꯗꯣ ꯅꯪꯅ ꯑꯍꯥꯟꯕꯗ ꯀꯔꯤ ꯍꯥꯏꯔꯨꯒꯦꯕ? ꯍꯥꯎꯋꯦ ꯍꯥꯏꯔꯤꯕ꯫ ꯑꯗꯦ, ꯌꯥꯝꯃꯤꯍꯦ꯫ ꯁꯨꯃꯥꯏꯅ ꯇꯧꯁꯤ, ꯊꯣꯏꯕꯤ꯫ ꯊꯣꯏꯕꯤ, ꯅꯪꯒ ꯕꯕꯥꯒ ꯄꯨꯜꯂꯣ꯫ ꯂꯥꯎ꯫ ꯁꯣꯝꯗ ꯂꯥꯎ, ꯁꯣꯝꯗ ꯂꯥꯎ꯫ ꯁꯣꯝ ꯆꯠꯂꯣ꯫ ꯁꯣꯝ ꯆꯠꯂꯣ, ꯁꯣꯝ ꯆꯠꯂꯣ꯫ ꯂꯥꯎ, ꯂꯥꯎ꯫ Go, go there, go there. Come here, come here. ꯆꯠꯂꯣ, ꯆꯠꯂꯣ꯫ ꯁꯤ ꯂꯥꯎ, ꯕꯕꯥꯒ꯫ ꯑꯦ, ꯁꯤꯗꯤ ꯌꯥꯝꯃꯤ ꯑꯩꯈꯣꯏꯁꯨ꯫ ꯆꯥꯎ, ꯀꯩꯗꯧꯔꯒꯦ? ꯑꯁ, ꯌꯥꯝꯃꯤ꯫ ꯃꯁꯤ ꯄꯤꯛꯏꯀꯥꯟꯗ ꯀꯔꯤꯝ ꯄꯤꯖꯔꯛꯇ꯭ꯔꯕ ꯈꯪꯗꯦ꯫ ꯄꯣꯠꯁꯦ ꯈꯤꯇꯪ ꯈꯤꯇꯪ ꯄꯤꯖꯔꯛꯄ꯭ꯔꯥ ꯈꯪꯗꯦ꯫ ꯄꯥꯝꯕꯗꯒꯤ ꯌꯥꯝꯃꯜꯂꯦꯁꯤꯅꯕꯨ ꯑꯝꯇ꯫ ꯑꯦ, ꯁꯤ ꯍꯥꯏꯔꯒ ꯅꯤꯡꯁꯤꯡꯉꯦ꯫ ꯁꯤ ꯍꯥꯏꯔꯒ꯫ ꯖꯥ꯫ ꯁꯨꯔꯕ? ꯑꯗꯨꯗꯤ ꯖꯥ꯫ ꯀꯣꯟꯅ ꯀꯣꯠꯂꯣ꯫ ꯖꯥ꯫ ꯁꯨꯔꯦ꯫ ꯁꯨꯔꯦ ꯑꯩꯈꯣꯏꯁꯨ꯫ ꯍꯣꯏ꯫ ꯊꯣꯛ ꯁꯨꯔꯕꯣ? ꯊꯥꯏꯅ ꯑꯩꯈꯣꯏꯒꯤ ꯆꯧꯅ ꯄꯦꯀꯦꯠ ꯃꯆꯥ ꯑꯃ ꯊꯣꯡꯕ ꯊꯝꯕ꯭ꯔꯥ? ꯑꯩꯈꯣꯏ ꯃꯤꯅ ꯍꯧꯔꯒ ꯃꯗꯨ ꯈꯛꯇꯪ ꯍꯧꯔꯒ, ꯑꯗꯩ ꯆꯤꯀꯟꯒꯤ ꯃꯍꯨꯠꯇ ꯁꯣꯌꯥꯕꯤꯟ ꯍꯥꯞꯄꯒ, ꯅꯠꯇꯦ, ꯃꯣꯔꯦ ꯁꯣꯌꯥꯕꯤꯟꯗꯣ꯫ ꯌꯦꯟꯅꯦ ꯄꯤꯖꯔꯤꯅꯦ꯫ ꯅꯠꯇꯦ, ꯌꯦꯟꯅꯦ ꯅꯠꯇ꯭ꯔꯒꯁꯨ ꯃꯗꯨꯒ ꯍꯧꯔꯒ ꯌꯥꯝ ꯄꯤꯖꯔꯛꯈꯤꯕ ꯑꯩꯈꯣꯏꯁꯦ꯫ ꯑꯩꯅ ꯁꯨꯝ ꯅꯤꯡꯁꯤꯡꯉꯛꯄ ꯍꯥꯏꯇꯥꯔꯦ꯫ ꯆꯥꯎ꯫ ꯌꯥꯝꯃꯤ, ꯁꯤ ꯆꯥ ꯉꯝꯃꯣꯏ ꯁꯤꯗꯤ꯫ ꯀꯥꯏꯗ ꯌꯦꯟ ꯌꯣꯟꯒꯦ? ꯁꯨꯃꯥꯏꯅꯒ ꯇꯧꯔꯝꯄꯣꯠꯇꯦ꯫ ꯑꯗꯨꯗ ꯃꯇꯝꯗꯨ ꯌꯦꯟꯒ ꯄꯤꯖꯩꯕ, ꯑꯗꯨꯗ ꯃꯇꯝꯗꯨ ꯃꯇꯝ ꯆꯥꯏꯗꯣ ꯅꯤꯡꯁꯤꯡꯉꯦ ꯍꯥꯏꯕ ꯋꯥꯅꯤ꯫ ꯂꯩꯀꯥꯟ ꯅꯨꯡꯉꯥꯏꯕꯅꯦ꯫ ꯀꯃꯤꯁꯅꯥꯗꯨꯅ ꯂꯥꯛꯑ ꯃꯇꯨꯡ ꯃꯥꯅ ꯑꯣꯛ ꯂꯩꯔꯦꯅ ꯍꯦꯛ ꯄꯥꯎ ꯄꯤꯔꯛꯄꯗ꯫ ꯇꯨꯝꯕꯤ ꯁꯅꯥꯕ꯫ ꯅꯪ ꯈꯪꯉꯣ? ꯁꯤ ꯑꯃ ꯐꯝꯕꯗꯣ ꯈꯪꯗ꯭ꯔꯣ? ꯀꯅꯥ? ꯂꯥꯕꯤꯌꯨꯒꯤꯗ꯫ ꯊꯨꯝ ꯈꯔ ꯋꯥꯠꯇ꯭ꯔꯣ? ꯑꯩ ꯆꯥꯕꯤꯔꯣ? ꯊꯨꯝ ꯈꯔ ꯆꯥꯏꯔꯗꯤ ꯍꯥꯎꯅꯤꯗ꯫ ꯑꯩ ꯆꯥꯕꯤꯔꯣ? ꯊꯨꯝ ꯅꯠꯇꯦ, ꯀꯩꯅꯣꯗꯣ, ꯃꯣꯔꯣꯛꯇꯣ꯫ ꯃꯣꯔꯣꯛꯇꯣ꯫ ꯊꯣꯏꯕꯤ, ꯐ꯭ꯔꯤꯖꯇ ꯃꯣꯔꯣꯛꯇꯣ ꯂꯧꯖꯧꯕ꯫ ꯃꯣꯔꯣꯛ ꯆꯥꯕꯗꯣ? ꯃꯣꯔꯣꯛꯇꯣ ꯆꯅꯝꯒꯤꯗꯣ꯫ ꯆꯅꯝꯒꯤꯗꯣ꯫ ꯌꯥꯔꯦ꯫ ꯊꯣꯏꯕꯤ ꯊꯥꯒꯦ ꯇꯧꯔꯒ ꯃꯥ ꯆꯠꯂꯤꯉꯩꯗ ꯑꯩꯈꯣꯏꯅ ꯈꯔ ꯌꯥꯝ ꯍꯨꯍꯧꯒꯦ ꯇꯧꯔꯒ꯫ ꯁꯤꯔꯅꯤ ꯆꯥꯁꯤꯗꯤ꯫ ꯖꯣꯟꯁꯟꯒꯤ ꯃꯄꯥꯗꯨꯗꯤ ꯇꯦꯡꯀꯤ ꯃꯆꯥ ꯑꯃ ꯑꯗꯨꯝ ꯑꯗꯨꯒ ꯁꯤꯁꯤꯅ ꯊꯝꯃꯒ ꯆꯠ ꯂꯣꯏꯔꯦ꯫ ꯔꯤꯇꯦꯅꯤꯡ ꯋꯥꯜ ꯇꯧꯕꯅꯦ꯫ ꯍꯣꯝ ꯃꯦꯗ ꯒꯥꯔꯂꯤꯛ ꯆꯠꯅꯤ꯫ ꯏꯃꯨ, ꯍꯥꯞꯆꯤꯟꯒꯦ ꯍꯥꯏꯔꯣ, ꯏꯕꯨꯡꯉꯣ? ꯌꯥꯝꯃꯜꯂꯦ꯫ ꯁꯤ, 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 ꯁꯤ꯫ ꯑꯩ ꯁꯥꯏꯔꯝꯗ ꯇꯣꯠꯂꯒꯦ꯫ ꯇꯦꯁ ꯑꯃ ꯂꯥꯛꯑꯅꯤ ꯁꯤꯗꯒꯤꯗꯤ ꯁꯤ꯫ ꯑꯍꯥꯎꯕ ꯇꯦꯁ ꯑꯃ꯫ ꯊꯣꯏꯕꯤꯗꯤ ꯆꯥ ꯉꯝꯃꯣꯏꯗ꯫ ꯌꯥꯝ ꯍꯥꯎꯕ ꯑꯃ ꯍꯦꯛꯇ ꯆꯥ ꯉꯝꯗꯕ ꯑꯃ ꯃꯣꯔꯣꯛꯅ꯫ ꯏꯕꯨꯡꯉꯣ, ꯌꯥꯝꯗꯤ ꯌꯥꯝꯃꯤꯀꯣ꯫ ꯁꯥꯗꯕꯅꯤ ꯁꯤꯒꯤꯁꯦ꯫ ꯅꯣꯏ ꯆꯥꯅꯤꯡꯗꯦ ꯍꯥꯏꯔꯣ? ꯀꯃꯥꯏꯅ ꯇꯣꯠꯇꯣꯏꯅꯣ ꯁꯤ? ꯁꯥꯔꯦ꯫ ꯁꯥꯗꯦ ꯀꯥꯏꯅ꯫ ꯁꯥꯔꯣꯏꯍꯦ꯫ ꯆꯥꯌꯨ꯫ ꯃꯣꯔꯣꯛꯄꯨ ꯁꯥꯏꯔꯣ? ꯃꯣꯔꯣꯛꯄꯨ ꯁꯥꯏꯔꯣꯏ꯫ ꯁꯥꯔꯣꯏ, ꯁꯥꯗꯦ꯫ ꯁꯥꯗꯦ ꯍꯥꯏꯕ꯭ꯔꯣ? ꯍꯪꯉꯨ ꯃꯣꯔꯣꯛ꯫ ꯁꯥꯗꯦ꯫ ꯁꯥꯗꯦ꯫ ꯑꯩꯗꯤ ꯂꯩꯁꯨ ꯌꯥꯗꯕꯒꯤ ꯑꯣꯏꯔꯝꯒꯅꯤ꯫ ꯂꯩ ꯑꯩꯅ ꯍꯥꯏꯔ ꯎ ꯃꯣꯔꯣꯛꯀ ꯀꯩꯅꯣꯒꯗꯣ ꯑꯝꯇꯪ ꯀ꯭ꯌꯥꯝ ꯇꯧꯔ ꯆꯌꯣꯜ ꯑꯃ ꯃꯅꯨꯡꯗ ꯐꯪꯉꯦ ꯍꯥꯏꯔꯒ ꯑꯃꯨꯛ ꯍꯟꯅ ꯇꯧꯔꯔꯣꯏꯗꯕꯅꯦ꯫ ꯅꯪ ꯚꯤꯇꯥꯃꯤꯟ D ꯁꯤ ꯌꯥꯝ ꯋꯥꯠꯂꯝꯅꯤ ꯅꯪ꯫ ꯅꯪ ꯀꯩꯅꯣ, ꯑꯩꯈꯣꯏ ꯄꯨꯗꯤ ꯆꯧ ꯆꯥꯔꯣꯏꯗ꯭ꯔꯣ? ꯃꯄꯨꯔꯥ? ꯃꯥꯗꯤ ꯆꯥꯗꯕ꯫ ꯆꯥꯔꯦ꯫ ꯇꯨꯝ ꯇꯨꯝ ꯆꯥꯔ ꯄꯤꯊꯣꯛꯑꯦ꯫ ꯑꯗꯨꯝ ꯄꯣꯟꯈ꯭ꯔꯦ꯫ ꯑꯗꯨꯅ ꯐꯩ ꯁꯤ꯫ ꯅꯨꯃꯤꯗꯥꯡ ꯌꯧꯁꯟꯈ꯭ꯔꯦ꯫ ꯀ꯭ꯋꯥꯀꯩꯊꯦꯜꯗ ꯆꯠꯂꯨꯕꯅꯤ, ꯍꯥꯏꯗꯔꯤ꯫ ꯑꯗꯣ ꯁꯨꯝ ꯂꯩ ꯅꯨꯡ ꯈꯔ ꯂꯩꯔꯨꯕ ꯍꯥꯏꯇꯥꯔꯦꯀꯣ꯫ ꯂꯩ ꯅꯨꯡ, ꯑꯩꯈꯣꯏꯒꯤꯗꯤ ꯂꯩꯗꯣ ꯍꯥꯟꯅ ꯇꯧꯔꯝꯕꯗꯤ ꯐꯖꯅ ꯍꯧꯖꯤꯛꯇꯤ ꯇꯧꯗ꯭ꯔꯕꯅꯤꯅ, ꯑꯗꯨꯅ ꯁꯤꯗ ꯑꯩꯈꯣꯏꯒꯤ ꯊꯣꯏꯕꯤ ꯃꯉꯥꯏꯔꯦꯀꯣ, ꯅꯨꯄꯤ ꯃꯆꯥ꯫ ꯑꯗ ꯃꯥꯏ ꯈꯥꯎ ꯃꯆꯥ ꯑꯃꯒ ꯈꯨꯖꯤꯒ ꯑꯗꯨꯒ ꯀꯩꯅꯣꯒ ꯁꯝꯐꯥ ꯑꯃꯒ ꯂꯩꯕꯤꯔꯛꯑꯦꯀꯣ꯫ ꯍꯌꯦꯡ ꯑꯌꯨꯛ ꯅꯥꯀꯟꯗꯦꯡ ꯆꯠꯀꯅꯤ ꯍꯥꯏꯕꯅꯦꯕ꯫ ꯊꯣꯏꯕꯤꯗ ꯀꯧꯕꯤꯔꯣ꯫ ꯊꯣꯏꯕꯤ! ꯍꯥ? ꯁꯦꯟꯈꯥꯏ ꯆꯠꯈꯤꯌꯦ? ꯑꯩꯈꯣꯏ ꯊꯣꯏꯕꯤ ꯁꯦꯟ ꯈꯥꯏꯕ ꯆꯠ ꯂꯩ ꯂꯩꯔꯝꯃꯦ ꯀꯣ꯫ ꯑꯗꯨꯅ ꯈꯪꯗꯦ, ꯒ꯭ꯔꯍꯟ ꯂꯩꯌꯦ, ꯑꯗꯨꯅ ꯄꯨꯡ 7ꯇ ꯊꯥꯗꯣꯏꯅꯦ ꯑꯗꯨꯁꯤꯅ꯫ ꯅꯠꯇ꯭ꯔꯣ? ꯒ꯭ꯔꯍꯟ ꯅꯠꯇ꯭ꯔꯣ? ꯂꯩ ꯍꯥꯏꯗꯨꯕ ꯆꯦꯆꯦ? ꯑꯣꯀꯦ꯫ ꯊꯣꯛꯑꯦ꯫ ꯌꯦꯡꯁꯤꯂꯥ, ꯁꯤꯗ ꯏꯀ꯭ꯂꯤꯞꯁ ꯊꯣꯛꯄꯅꯦꯕꯀꯣ꯫ ꯊꯥꯗ꯫ ꯂꯨꯅꯔ ꯏꯀ꯭ꯂꯤꯞꯁ꯫ ꯇꯨ, ꯑꯥꯗ ꯊꯣꯛꯏꯁꯦ ꯎꯕ꯭ꯔꯥ? Lunar eclipse. ꯍꯧꯖꯤꯛꯀꯤꯗꯣ ꯑꯗꯨꯗꯨꯅꯤ ꯂꯨꯅꯔ ꯏꯀ꯭ꯂꯤꯞꯁ ꯍꯥꯏꯁꯦ꯫ ꯅꯥꯀꯟꯗ ꯌꯦꯡ ꯆꯠꯂꯤꯕ? ꯄꯩꯁꯥ ꯀꯌꯥꯝ? ꯌꯦꯡꯉꯨ, ꯄꯥꯝꯖꯕ꯭ꯔꯥ ꯌꯦꯡꯉꯨ꯫ ꯍꯥꯡꯗꯣꯛꯑꯒꯗꯤ ꯑꯝꯇ ꯌꯦꯡꯉꯨꯗꯅ꯫ ꯕꯦꯒꯅꯦ, ꯁꯝꯐꯥꯅꯦ, ꯈꯨꯖꯤꯅꯦ꯫ ꯈꯨꯖꯤꯗꯨ ꯆꯥꯕ ꯑꯝꯇ ꯌꯦꯡꯉꯨꯗꯅ꯫ ꯆꯥꯅꯤ, ꯆꯥꯅꯤ꯫ ꯃꯥꯏ ꯃꯀꯨꯁꯤ ꯌꯦꯡꯒꯦ꯫ ꯏꯃꯥ ꯏꯄꯦꯝꯃ꯫ ꯄꯤꯛꯏꯔꯥ? ꯅꯠꯇꯦ, ꯆꯞ ꯆꯥꯔꯅꯤ꯫ ꯆꯥꯎꯒꯗ꯭ꯔꯥꯅ ꯈꯟꯕꯅꯤ꯫ ꯆꯥꯅꯤ, ꯆꯥꯅꯤ꯫ ꯆꯞ ꯆꯥꯔꯦꯍꯦ ꯁꯤꯗꯤ꯫ ꯁꯝꯐꯥ ꯊꯥꯔꯦ, ꯁꯝꯐꯥ ꯊꯥꯔꯦ꯫ ꯁꯦ, ꯁꯦ꯫ ꯍꯦꯄꯤ ꯌꯥꯎꯁꯪ꯫ Thank you. ꯀꯥꯏ ꯀꯥꯏ ꯌꯦꯡꯒꯦ? ꯑꯩꯈꯣꯏ ꯊꯣꯏꯕꯤ ꯂꯥꯛꯑꯦꯁꯦ꯫ ꯌꯦꯡ ꯈꯨꯖꯤꯗ꯫ ꯋꯥꯎ, ꯐꯖꯔꯦ ꯁꯤ꯫ ꯆꯞ ꯆꯥꯔꯦꯀꯣ? ꯄꯩꯁꯥ ꯌꯥꯝ ꯌꯥꯝꯃꯦ꯫ ꯑꯥꯎ꯫ ꯍꯥ? ꯄꯩꯁꯥ ꯌꯥꯝ ꯌꯥꯝꯃꯦ꯫ ꯀꯥꯏ ꯌꯦꯡꯉꯤꯅꯦ? ꯑꯗꯨꯗꯤ ꯕꯥꯆꯧꯒ ꯌꯦꯟꯅ ꯇꯥꯔꯦ ꯑꯗꯨꯗꯤ꯫ ꯋꯥꯎ! ꯕꯥꯆꯧꯗꯤ ꯍꯌꯦꯡ ꯑꯣꯏꯅ ꯄꯤꯊꯔꯒꯦ ꯑꯗꯨꯗꯤ꯫